ꯉꯁꯤ ꯑꯌꯨꯛꯁꯦꯀꯣ, ꯒꯥꯔꯗꯦꯟꯁꯦ ꯌꯥꯝ ꯐꯖꯔꯝꯃꯦ꯫ ꯑꯗꯒꯤ ꯁꯤꯒꯤ ꯗꯕꯜ ꯗꯦꯂꯥꯏꯠ ꯔꯣꯁꯁꯦ, ꯁꯤꯁꯦ ꯑꯁꯨꯛꯀꯤ ꯃꯇꯤꯛ ꯐꯖꯅ ꯁꯥꯠꯂꯦ ꯉꯁꯤꯁꯦ꯫ ꯑꯗꯩꯗ ꯑꯩ ꯃꯌꯥꯝꯗ ꯌꯦꯡꯍꯟꯅꯤꯡꯗꯅ ꯈ꯭ꯋꯥꯏꯒꯤ ꯑꯍꯥꯟꯕꯗ ꯁꯤꯒꯤ ꯔꯣꯁꯁꯦ ꯍꯥꯟꯅ ꯌꯦꯡꯍꯜꯂꯛꯏꯅꯤ꯫ ꯀꯌꯥ ꯐꯖꯈ꯭ꯔꯕꯅꯦ ꯌꯦꯡꯉꯣ꯫ ꯁꯤ ꯕ꯭ꯂꯨꯁꯦ, ꯑꯁꯤꯒꯤ ꯕ꯭ꯂꯨ ꯑꯒꯥꯄꯦꯟꯊꯁꯁꯦ, ꯁꯤ ꯃꯔꯛꯇ ꯊꯤꯟꯒꯠꯂꯛꯏꯁꯦ ꯌꯦꯡꯉꯣ꯫ ꯁꯤ ꯀꯩꯅꯣ ꯃꯔꯛꯁꯤꯗ, ꯔꯣꯁ ꯃꯔꯛꯁꯤꯗ ꯑꯁꯨꯛꯀꯤ ꯃꯇꯤꯛ ꯐꯖꯩꯌꯦꯕ ꯁꯤꯁꯦ ꯌꯦꯡꯕꯗ꯫ ꯃꯆꯨꯁꯦ ꯌꯦꯡꯉꯨꯅꯦ ꯑꯝꯇ꯫ ꯑꯣꯟꯊꯣꯛꯅ ꯐꯖꯈ꯭ꯔꯖꯥꯠꯅꯤꯀꯣ꯫ ꯁꯤꯁꯤꯅ ꯑꯍꯨꯝꯁꯨꯕ ꯆꯍꯤꯅꯦꯕ ꯃꯥꯁꯤ꯫ ꯃꯃꯥꯡ ꯆꯍꯤꯗꯗꯤ ꯀꯌꯥ ꯐꯖꯅ ꯁꯥꯠꯇꯦꯀꯣ, ꯍꯟꯗꯛ ꯆꯍꯤ ꯌꯥꯝ ꯐꯖꯅ ꯁꯥꯠꯂꯦ꯫ ꯃꯃꯥꯡ ꯆꯍꯤꯗꯗꯤ ꯃꯁꯥꯁꯦ ꯑꯅꯥꯕ ꯃꯤꯗꯧꯅꯅꯦꯀꯣ, ꯇꯤꯟꯖꯪ ꯀꯥꯏꯖꯪꯕꯗꯧꯅ ꯃꯅꯥꯒꯁꯦ ꯕ꯭ꯂꯦꯛ ꯁ꯭ꯄꯣꯠ ꯌꯥꯝ ꯇꯥꯏꯌꯦꯕ꯫ ꯕ꯭ꯂꯦꯛ ꯁ꯭ꯄꯣꯠ ꯑꯅ ꯔꯣꯁꯇ ꯑꯩꯈꯣꯏꯒꯤ ꯃꯅꯥ ꯃꯨꯁꯜꯂꯛꯄꯒꯤ ꯂꯥꯏꯅꯥ ꯑꯃ ꯂꯩꯗꯥꯏꯅꯦ, ꯑꯗꯨꯏꯗꯣ ꯃꯃꯥꯡ ꯆꯍꯤꯗ ꯃꯥꯁꯦ ꯌꯥꯝ ꯇꯥꯈꯤꯕ꯫ ꯑꯗꯩꯗ ꯑꯩꯅ ꯍꯟꯗꯛ ꯆꯍꯤꯁꯦ ꯑꯩꯁꯦ ꯃꯥꯁꯦ ꯌꯥꯝ ꯀꯟꯅ ꯁꯦꯟꯅꯩ ꯍꯥꯏꯇꯥꯔꯦ꯫ ꯑꯩꯈꯣꯏꯒꯤ ꯅꯤꯝꯒꯤ ꯀꯩꯅꯣꯗꯣ, ꯅꯤꯝꯒꯤ ꯀꯩꯅꯣꯗꯣ, ꯁ꯭ꯄ꯭ꯔꯦꯗꯣ ꯁꯤꯗꯩꯗ ꯊꯣꯛꯑꯦꯕꯀꯣ, ꯑꯗꯨꯏꯗꯣ ꯆꯥꯏ꯫ ꯑꯗꯨꯗ ꯍꯟꯗꯛꯇꯤ ꯂꯥꯏꯅꯥ ꯀꯔꯤꯝ ꯄꯛꯇ꯭ꯔꯦ ꯑꯗꯨꯗꯒꯤ꯫ ꯁꯤꯁꯤꯅ ꯑꯥꯔꯊ ꯑꯦꯟꯖꯦꯜꯗꯨꯅꯦ꯫ ꯑꯩꯒꯤ ꯒꯥꯔꯗꯦꯟꯗ ꯑꯥꯔꯊ ꯑꯦꯟꯖꯦꯜꯁꯦ ꯄꯥꯝꯕꯤ ꯑꯍꯨꯝ ꯃꯔꯤ ꯑꯣꯏꯔ ꯃꯥꯜꯂꯦ ꯍꯧꯔꯤꯁꯦ꯫ ꯀꯩꯅꯣꯗ, ꯃꯃꯥꯗꯒꯤ ꯃꯊꯪ ꯃꯊꯪ ꯁꯨꯝ ꯁꯟꯗꯣꯔꯛꯄꯅꯦꯕ ꯁꯤꯁꯦ꯫ ꯑꯗ ꯑꯩꯅ ꯈꯜꯂꯦ, ꯑꯌꯥꯝꯕ ꯔꯣꯁ ꯁꯨꯃꯥꯏꯅ ꯀꯛꯑꯒ ꯊꯥꯕꯁꯤꯡꯁꯦꯀꯣ, ꯆꯞ ꯃꯥꯟꯅꯅ ꯁꯥꯠꯂꯛꯇꯦꯕ꯫ ꯑꯗꯣ ꯑꯁꯤꯃꯗꯤ ꯌꯥꯝ ꯐꯖꯅ ꯁꯥꯠꯂꯦ꯫ ꯐꯖꯗ꯭ꯔꯦ ꯌꯦꯡꯉꯣ ꯁꯤꯁꯦ꯫ ꯑꯣꯟꯊꯣꯛꯅ ꯐꯖꯈ꯭ꯔꯖꯥꯠꯅꯤꯀꯣ ꯑꯌꯨꯛꯁꯤꯗ꯫ ꯑꯗꯣ ꯑꯩꯁꯦ ꯑꯁꯦꯡꯕꯗꯤ ꯑꯩꯁꯦ ꯂꯩ ꯀꯛꯀꯦꯅ ꯊꯣꯛꯂꯛꯄꯅꯦꯕꯀꯣ꯫ ꯑꯗꯣ ꯁꯟꯗꯦ ꯅꯨꯃꯤꯠꯁꯦ ꯑꯩ ꯌꯨꯝꯗ ꯂꯩꯗꯣꯏꯅꯤꯅ ꯂꯩꯁꯦ ꯐꯖꯅ ꯀꯛꯑꯒ ꯑꯩꯁꯦ ꯇꯦꯕꯜ ꯃꯊꯛꯇ ꯊꯝꯅꯕ ꯂꯩ ꯀꯛꯀꯦꯅ ꯊꯣꯛꯂꯛꯄꯅꯤ꯫ ꯑꯗꯣ ꯆꯠꯇꯅ ꯆꯠꯇꯅ ꯌꯦꯡ ꯂꯩꯉꯩꯁꯤꯗ ꯑꯩ ꯃꯌꯥꯝꯒꯤꯁꯨ ꯌꯦꯡꯍꯟꯅꯤꯡꯉꯦꯕꯀꯣ, ꯑꯩꯅ ꯌꯦꯡꯕꯗꯣ꯫ ꯑꯗꯣ ꯁꯤꯒꯤ ꯑꯩꯒꯤ ꯕꯦꯛꯌꯥꯔꯗ ꯒꯥꯔꯗꯦꯟꯁꯦ ꯃꯤ ꯀꯅꯥꯝꯇ ꯆꯪꯕ ꯃꯐꯝ ꯅꯠꯇꯦꯕ꯫ ꯑꯩꯈꯣꯏ ꯀꯅꯥꯅꯣꯝꯅ ꯍꯪꯉꯛꯄꯗꯣ ꯀꯃꯦꯟꯗ ꯑꯩꯒꯤ ꯕꯦꯛꯌꯥꯔꯗ ꯀꯩꯅꯣ ꯇꯧ, ꯁꯝꯕꯟ ꯈꯥꯕ꯭ꯔꯅ꯫ ꯑꯩꯒꯤ ꯃꯅꯤꯡꯗꯅꯤ ꯈꯥꯔꯤꯁꯦ, ꯑꯩꯈꯣꯏ ꯃꯃꯥꯡꯗ ꯁꯝꯕꯟ ꯈꯥꯅꯗꯦꯕ, ꯌꯨꯝꯒꯤ ꯃꯃꯥꯡꯗ ꯁ꯭ꯋꯥꯏꯗ꯫ ꯀꯥꯎꯟꯁꯤꯜꯅ ꯑꯗꯨꯒꯤ ꯑꯌꯥꯕ ꯄꯤꯗꯦꯕꯀꯣ꯫ ꯃꯃꯥꯡꯗꯗꯤ ꯁꯝꯕꯜ ꯈꯥꯅꯗꯦ, ꯋꯥꯜ ꯈꯥꯅꯗꯦ, ꯑꯗꯨꯒ ꯃꯅꯤꯡꯂꯣꯝꯗꯅꯦ꯫ ꯅꯣ, ꯁꯤꯗ ꯆꯦꯛꯄꯜ ꯈꯥꯅꯗꯦ ꯍꯥꯏꯕ, ꯆꯦꯛꯄꯜ ꯈꯥꯅꯗꯦ꯫ ꯁꯤꯗꯩꯗ ꯀꯥꯔꯗꯕꯣꯔꯗ ꯉꯥꯛꯇꯅꯦ ꯁꯤꯗꯩꯗ ꯈꯥꯅꯔꯤꯁꯤꯡꯁꯦ ꯁꯤꯗ ꯑꯌꯥꯝꯕꯅ꯫ ꯁꯤꯁꯤꯅ ꯕꯥꯠꯁꯦꯕꯥ, ꯍꯟꯗꯛꯅ ꯑꯍꯥꯟꯕ ꯁꯥꯠꯄꯅꯤ ꯕꯥꯠꯁꯦꯕꯥꯁꯦ꯫ ꯕꯥꯠꯁꯦꯕꯥꯒ ꯁꯤ, ꯀꯩꯅꯣ, ꯁꯤꯁꯤꯅ ꯀ꯭ꯔꯥꯎꯟ ꯄ꯭ꯔꯤꯟꯁꯦꯁ, ꯅꯣ, ꯁꯤꯁꯤꯅ ꯇꯤꯖꯤꯡ ꯖꯣꯔꯖꯤꯌꯥꯅꯦ꯫ ꯃꯁꯛꯁꯦ ꯃꯥꯟꯅꯗ꯭ꯔꯦ ꯌꯦꯡꯉꯣ ꯑꯅꯤꯗꯣ꯫ ꯈꯨꯃꯥꯟꯅ ꯑꯃ ꯇꯧꯕꯅꯦ꯫ ꯍꯧꯔꯛꯐꯝꯗꯤ ꯑꯃꯠꯇꯅꯦ, ꯗꯦꯕꯤꯠ ꯑꯣꯁꯇꯤꯟꯒꯤꯅꯦ꯫ ꯑꯗꯒꯤ ꯁꯤꯁꯤꯅ ꯔꯦꯗ ꯄꯤꯌꯔ ꯗꯤ ꯔꯣꯖꯥꯟ, ꯑꯩꯅ ꯍꯧꯖꯤꯛ ꯎꯠꯈꯤꯕꯗꯣ ꯑꯗꯨꯒ ꯆꯞ ꯃꯥꯟꯅꯩ꯫ ꯑꯗꯣ ꯁꯤꯗꯤ ꯆꯕꯨꯜ ꯑꯣꯏꯅ ꯁꯥꯠꯂꯝꯃꯤ꯫ ꯑꯗꯒꯤ ꯌꯨꯝ ꯏꯃꯨꯡꯗ ꯆꯪꯉꯛꯑꯦ꯫ ꯑꯩꯅ ꯀꯛꯂꯛꯄ, ꯒꯥꯔꯗꯦꯟꯗꯒꯤ ꯀꯛꯂꯛꯄ ꯂꯩ ꯃꯌꯥꯝꯗꯣ ꯑꯩ ꯀꯛꯑꯦ꯫ ꯀꯛꯄꯗꯤ ꯑꯩ ꯅꯝꯍꯧꯗ꯭ꯔꯦꯀꯣ, ꯑꯗꯣ ꯑꯀꯛꯄꯁꯤꯡꯗꯨꯅꯦ ꯑꯩꯅ ꯁꯤꯗ ꯊꯝꯃꯤꯁꯦ꯫ ꯁꯨꯃꯥꯏꯅ ꯂꯩꯁꯨ ꯑꯌꯨꯛꯇ ꯐ꯭ꯔꯦꯁ ꯂꯩꯁꯨ ꯊꯝꯅꯕ ꯁꯥꯠꯄ ꯂꯩꯕꯁꯤꯁꯨ ꯕ꯭ꯂꯦꯁꯤꯡ ꯑꯃꯅꯦ ꯍꯥꯏꯇꯥꯔꯦꯀꯣ, ꯏꯁꯣꯔꯒꯤ ꯊꯧꯖꯥꯜ ꯑꯃꯅꯤ ꯁꯤꯁꯨ꯫ ꯑꯌꯨꯛꯁꯤꯗ ꯑꯁꯨꯛꯀꯤ ꯃꯇꯤꯛ ꯅꯨꯡꯉꯥꯏ ꯌꯦꯡꯕꯗ꯫ ꯑꯗꯣ ꯃꯔꯨ ꯑꯣꯏꯅ ꯁꯟꯗꯦꯗ ꯌꯨꯝꯗ ꯂꯩꯒꯗꯕ ꯅꯨꯃꯤꯠꯁꯦ, ꯁꯤꯗꯩꯗ ꯐ꯭ꯔꯦꯁ ꯐ꯭ꯂꯥꯋꯔ ꯌꯨꯝꯗ ꯑꯗꯨꯝ ꯂꯩꯕꯁꯦ, ꯂꯩꯕ ꯆꯠꯅꯗ꯭ꯔꯦꯗꯅꯀꯣ꯫ ꯑꯗꯨꯒꯤ ꯃꯊꯛꯇ ꯐ꯭ꯔꯦꯁ ꯐ꯭ꯂꯥꯋꯔꯁꯤꯗꯗꯤ ꯌꯥꯝ ꯇꯥꯡꯖꯥꯠꯅꯤ ꯑꯁꯇ꯭ꯔꯦꯂꯤꯌꯥꯗꯗꯤ, ꯈꯨꯇꯥꯡ ꯈꯨꯇꯥꯡ ꯑꯃꯅꯤꯀꯣ꯫ ꯑꯗꯣ ꯐꯥꯔꯃꯔꯁ ꯃꯥꯔꯀꯦꯠ ꯑꯅ ꯑꯩꯈꯣꯏꯒꯤ ꯁꯟꯗꯦ ꯁꯦꯇꯔꯗꯦ ꯇꯧꯕ ꯑꯃ ꯂꯩ, ꯃꯣꯏꯗꯒꯤ ꯂꯩꯔꯗꯤ ꯈꯔ ꯍꯣꯡꯉꯦ꯫ ꯑꯗꯨꯒ ꯁꯨꯄꯔ ꯃꯥꯔꯀꯦꯠꯇꯒ ꯂꯩꯔꯗꯤ ꯈꯨꯇꯥꯡ ꯑꯃꯅꯦꯕ꯫ ꯑꯗꯣ ꯑꯩꯗꯤ ꯑꯌꯥꯝꯕꯅ ꯌꯨꯝꯗꯒꯤ ꯑꯗꯨꯝ ꯀꯛꯑ ꯀꯛꯑꯒ ꯑꯗꯨꯝ ꯁꯤꯖꯤꯟꯅꯩ꯫ ꯑꯌꯥꯝꯕ ꯌꯨꯝꯗ ꯊꯥꯔꯤꯕ ꯂꯩꯁꯨ ꯃꯌꯥꯝꯁꯦ ꯑꯁꯦꯡꯕꯗꯤ ꯀꯛꯑꯒ ꯁꯤꯖꯤꯟꯅꯅꯕꯅꯦꯕ, ꯁꯨꯃꯥꯏꯅ ꯏꯃꯨꯡꯗ ꯊꯝꯅꯕ꯫ ꯑꯗꯣ ꯑꯩꯈꯣꯏꯒꯤ ꯏꯃꯨꯡ ꯑꯗꯒꯤ ꯑꯩꯈꯣꯏꯒꯤ ꯅꯨꯄꯥꯒꯤ ꯁꯥꯏꯠꯇꯁꯨ ꯃꯣꯏꯒꯤꯁꯨ, ꯃꯣꯏꯒꯤ ꯁꯨꯃꯥꯏꯅ ꯂꯩ ꯀꯛꯑꯒ ꯊꯝꯕꯁꯦ ꯌꯥꯝ ꯆꯠꯅꯩꯌꯦꯕ ꯃꯣꯏꯒꯤ ꯏꯃꯨꯡꯗ꯫ ꯑꯗꯨꯏꯗꯨꯅ ꯑꯃ ꯍꯦꯛ ꯀꯪꯉꯤꯅꯤ, ꯑꯃ ꯍꯦꯛ ꯂꯩꯔꯛꯀꯅꯤ, ꯑꯃ ꯍꯦꯛ ꯀꯪꯉꯤꯅꯤ, ꯑꯃ ꯍꯦꯛ ꯂꯩꯔꯛꯀꯅꯤ ꯑꯗꯨꯝ ꯇꯧꯋꯦꯕ꯫ ꯑꯗꯣ ꯑꯩꯒꯤꯗꯤ ꯑꯗꯨꯝ ꯂꯩꯗ꯭ꯔꯁꯨ ꯌꯥꯔꯦ꯫ ꯌꯨꯝꯗ ꯑꯗꯨꯝ ꯍꯧꯔꯕꯅꯤꯅ ꯑꯩꯗꯤ ꯑꯍꯧ ꯑꯍꯧꯕꯗꯣ ꯑꯌꯥꯝꯕ ꯃꯇꯝꯗ ꯑꯗꯨꯝ ꯁꯤꯖꯤꯟꯅꯩ꯫ ꯑꯗꯨꯕꯨ ꯑꯣꯀꯦꯖꯅꯦꯜꯂꯤ ꯑꯩꯒꯤ ꯕꯔꯊꯗꯦ ꯇꯥꯔꯛꯄ, ꯑꯗꯒꯤ ꯚꯦꯂꯦꯟꯇꯥꯏꯟꯁ ꯗꯦ ꯑꯗꯨꯒꯨꯝꯕꯗꯗꯤ ꯑꯩꯒꯤ ꯍꯁꯕꯦꯟꯅ ꯈꯔ ꯂꯩꯔꯛꯏꯀꯣ꯫ ꯑꯗꯨꯕꯨ ꯃꯤ ꯂꯥꯛꯄ ꯈꯣꯠꯀꯗꯕ ꯅꯨꯃꯤꯠ, ꯑꯗꯩ ꯀꯅꯥꯒꯨꯝꯕ ꯗꯤꯅꯔ ꯂꯥꯛꯀꯗꯕ, ꯂꯟꯆ ꯂꯥꯛꯀꯗꯕ ꯅꯨꯃꯤꯠꯇ ꯂꯩꯕꯗꯨꯗꯤ ꯑꯩ ꯂꯩꯗ꯭ꯔꯦ ꯁꯨꯛꯂꯩ꯫ ꯀꯩꯗꯧꯔꯤꯅꯣ ꯅꯪ ꯑꯗꯨꯗ? ꯍꯥ, ꯀꯩꯗꯧꯔꯤꯅꯣꯕ? ꯍꯥ? ꯂꯩ ꯌꯥꯝ ꯄꯥꯝꯕ ꯅꯨꯄꯤꯅꯦ ꯁꯤꯁꯦ꯫ ꯂꯩ ꯌꯥꯝ ꯄꯥꯝꯕ ꯅꯨꯄꯤ, ꯂꯩ ꯌꯥꯝ ꯄꯥꯝꯕ ꯅꯨꯄꯤꯅꯦ ꯁꯦ꯫ Is one She can destroy. I know, I know. Look at her. ꯑꯗꯒꯤ ꯁꯤ ꯅꯨꯡꯊꯤꯟꯗꯅꯦꯕꯀꯣ, ꯅꯨꯡꯊꯤꯟꯗ ꯑꯩꯒꯤ ꯍꯩ ꯆꯥꯕꯁꯦꯀꯣ, ꯑꯩꯁꯦ ꯚꯤꯗꯤꯑꯣ ꯅꯝꯒꯦ ꯅꯝꯒꯦ ꯑꯩꯅ ꯍꯩ ꯆꯥꯕꯁꯦꯅ ꯈꯜꯂꯦ, ꯑꯗꯣ ꯁꯨꯡꯉꯝ ꯉꯝꯗꯕꯀꯣ꯫ ꯉꯁꯤꯗꯤ ꯑꯩ ꯅꯝꯃꯕꯅꯦ꯫ ꯍꯩꯗꯤ ꯑꯩꯗꯤ ꯅꯨꯡꯇꯤ ꯆꯥꯏ ꯍꯥꯏꯕꯒꯨꯝꯕꯅꯦ, ꯑꯗꯨ ꯑꯣꯏꯇꯥꯔꯁꯨ ꯌꯨꯝꯗ ꯂꯩꯕ ꯅꯨꯃꯤꯠꯇ ꯁꯨꯃꯥꯏꯅ ꯒ꯭ꯌꯥꯟ ꯇꯥꯅ ꯂꯩꯕ ꯅꯨꯃꯤꯠ ꯑꯃꯗ ꯆꯥꯒꯦ ꯁꯨꯃꯥꯏꯅ ꯑꯅ ꯅꯝꯒꯦ ꯀꯥꯏꯅ ꯈꯟꯕꯁꯦ ꯍꯦꯛꯇ ꯀꯥꯎꯋꯦꯕ, ꯑꯩ ꯆꯥꯅꯕ ꯊꯧꯔꯥꯡ ꯇꯧꯕ ꯍꯣꯠꯅꯕꯗ꯫ ꯑꯗꯣ ꯁꯤꯒꯤ ꯀꯩꯅꯣꯁꯦ, ꯁꯤꯒꯤ ꯑꯣꯔꯦꯟꯖꯁꯦ, ꯁꯤꯁꯦ ꯈꯔ ꯁꯤꯜꯂꯦꯕ꯫ ꯑꯗꯨꯒ ꯃꯀꯨꯁꯤꯁꯨꯅꯦ ꯈꯣꯛꯄꯗ ꯌꯥꯝ ꯋꯥꯏ꯫ ꯑꯗꯨꯗꯨꯅꯅꯦ ꯑꯩꯅ ꯁꯤꯗꯩꯗ ꯀꯛꯏꯁꯦ, ꯃꯀꯨꯁꯦ ꯈꯔ ꯊꯥꯏꯌꯦꯕ ꯌꯥꯝꯅ꯫ ꯁꯤꯟꯁꯨ ꯁꯤꯜꯂꯦ꯫ ꯑꯗꯨ ꯃꯌꯥꯝ ꯑꯇꯩꯗꯨꯒ ꯃꯥꯟꯅꯗꯦꯕꯀꯣ꯫ ꯑꯗꯨꯗꯨꯒ ꯑꯩꯅ ꯍꯥꯏꯅꯦꯀꯣ, ꯅꯍꯥꯟꯈꯩ ꯂꯩꯕ ꯑꯣꯔꯦꯟꯖꯈꯩꯗꯤ ꯊꯨꯝꯃꯤ, ꯁꯤꯃꯗꯤ ꯌꯥꯝ ꯁꯤꯜꯂꯦ, ꯀꯃꯥꯏꯅ ꯇꯧꯔꯤꯖꯥꯠꯅꯣꯅ꯫ ꯑꯗꯣ ꯑꯩꯅ ꯁꯤꯟꯕꯁꯤꯗꯀꯣ, ꯑꯩ ꯉꯁꯤꯗꯤ ꯁꯤꯁꯦ ꯊꯣꯏꯗꯤꯡ, ꯕꯦꯁꯣꯟ, ꯑꯗꯒꯤ ꯀꯩꯅꯣ ꯃꯣꯔꯣꯛ ꯍꯥꯞꯄꯒ ꯑꯣꯏꯅ ꯑꯩ ꯑꯗꯨꯝ ꯇꯣꯠꯂꯒ ꯆꯥꯖꯔꯒꯦ꯫ ꯁꯤꯡꯀꯛꯇ ꯑꯌꯥꯝꯕ ꯃꯇꯝꯗ ꯑꯩꯗꯤ ꯀꯩꯝꯇ ꯌꯥꯎꯗꯅ ꯑꯗꯨꯝ ꯁꯤ ꯉꯥꯛꯇ ꯑꯗꯨꯝ ꯄꯣꯔꯣꯛ ꯄꯣꯔꯣꯛ ꯑꯗꯨꯝ ꯁꯥꯏꯔꯒ ꯑꯗꯨꯝ ꯆꯥꯕꯅꯦꯕ ꯑꯗꯨꯝ꯫ ꯑꯗꯣ ꯉꯁꯤꯗꯤ ꯑꯩ ꯁꯨꯃꯥꯏꯅ ꯁꯣꯏꯔꯒ ꯊꯣꯏꯗꯤꯡ ꯕꯦꯁꯣꯟ ꯍꯥꯞꯄꯒ ꯑꯩ ꯇꯣꯠꯈꯥꯏꯔꯒ ꯆꯥꯒꯦꯅ ꯑꯩ ꯁꯦꯝꯃꯤꯅꯦ꯫ ꯑꯗꯣ ꯁꯤꯒꯨꯝꯕ ꯑꯣꯔꯦꯟꯖꯁꯦ, ꯁꯤꯁꯦ ꯌꯥꯝꯅ ꯀꯣꯃꯟ ꯑꯣꯏꯕ ꯑꯣꯔꯦꯟꯖꯅꯦ ꯍꯥꯏꯇꯥꯔꯦ ꯁꯤꯗꯩꯗ꯫ ꯑꯗꯣ ꯑꯩꯈꯣꯏꯒꯤ ꯃꯆꯥ ꯄꯤꯛꯇ꯭ꯔꯨꯗꯣ, ꯄꯤꯛꯇ꯭ꯔꯨꯗꯣ, ꯑꯗꯨꯏꯗꯣ, ꯑꯗꯨꯕꯨꯗꯤ ꯁꯤꯁꯤꯅ ꯍꯦꯟꯅ ꯍꯥꯎꯋꯦ ꯑꯩꯒꯤ ꯋꯥꯈꯜꯗꯗꯤꯀꯣ꯫ ꯄꯤꯛꯇ꯭ꯔꯨꯗꯣ ꯈꯔ ꯁ꯭ꯋꯥꯏꯗ ꯌꯣꯟꯕꯗ ꯃꯅꯝ ꯑꯌꯥꯝꯕ ꯀꯟꯕꯁꯨ ꯌꯥꯎꯋꯦꯕꯀꯣ꯫ ꯑꯗꯨꯏꯗꯨꯅ ꯁꯤꯁꯤꯗꯤ ꯃꯅꯝ ꯌꯥꯝ ꯀꯟꯅ ꯀꯟꯗꯦ, ꯑꯗꯨꯒ ꯍꯥꯎꯁꯨ ꯍꯥꯎꯕꯅꯦꯕ꯫ ꯑꯗꯣ ꯁꯤ ꯀꯥꯡꯕꯨ ꯍꯟꯗꯛ ꯂꯩꯔꯤꯕ ꯕꯦꯠꯁꯁꯦ, ꯁꯤꯁꯦ, ꯁꯤ ꯌꯥꯝ ꯁꯤꯜꯂꯦ, ꯑꯩ ꯀꯩꯒꯤꯅꯣ ꯈꯪꯗꯦ꯫ ꯑꯗꯨꯏꯗꯨꯅꯅꯦ ꯑꯩ ꯊꯨꯝ ꯃꯣꯔꯣꯛ ꯍꯥꯞꯆꯤꯜꯂ ꯐꯖꯅ ꯆꯥꯔꯗꯕꯅꯤ ꯉꯁꯤꯗꯤ꯫ ꯑꯗꯣ ꯃꯌꯥꯝ ꯀꯔꯝꯕ ꯍꯩꯅ ꯈ꯭ꯋꯥꯏ ꯄꯥꯝꯃꯤ ꯍꯥꯏꯔꯛꯎꯅꯦ ꯑꯝꯇ꯫ ꯑꯩ ꯀꯤꯍꯣꯝꯁꯨ ꯍꯥꯎꯋꯦ꯫ ꯀꯤꯍꯣꯝꯁꯨ ꯃꯣꯔꯣꯛ ꯑꯇꯦꯛꯄꯒ ꯅꯩꯈꯥꯏꯔꯒ ꯆꯥꯕꯗꯣ, ꯑꯗꯨ ꯌꯥꯝ ꯍꯥꯎꯋꯦ꯫ ꯑꯗꯣ ꯅꯠꯇ꯭ꯔꯒ ꯁꯤꯁꯦ ꯆꯥꯏ, ꯑꯗꯒꯤ ꯅꯣꯕꯥꯞꯁꯨ ꯊꯣꯛꯑꯦꯀꯣ ꯁꯤꯖꯟ ꯃꯇꯝꯗ, ꯄꯣꯃꯦꯂꯣꯅ꯫ ꯑꯗꯣ ꯅꯣꯕꯥꯞꯁꯨ ꯌꯥꯝ ꯍꯥꯎꯋꯦ꯫ ꯅꯣꯕꯥꯞꯁꯤꯁꯨ ꯊꯣꯛꯄꯨ ꯊꯣꯛꯂꯛꯑꯗꯤ ꯑꯩꯗꯤ ꯅꯣꯕꯥꯞꯇꯤ ꯂꯦꯝꯅ ꯑꯗꯨꯝ ꯊꯥꯗ꯭ꯔꯕꯅꯦ, ꯑꯗꯨꯝ ꯂꯩꯔꯕꯅꯦ ꯑꯗꯨꯝ꯫ ꯑꯩꯈꯣꯏ ꯏꯃꯨꯡ ꯍꯩ ꯂꯣꯏ ꯄꯥꯝꯃꯦ꯫ ꯍꯩ ꯆꯥꯕꯒꯤ ꯃꯑꯣꯡꯗꯤ ꯇꯣꯈꯥꯏ ꯇꯣꯈꯥꯏ ꯂꯩ, ꯇꯣꯈꯥꯏꯀꯣ꯫ ꯏꯆꯥꯅꯨꯄꯥꯅ ꯆꯥꯕ ꯃꯑꯣꯡ ꯑꯃ, ꯑꯩꯒꯤ ꯍꯁꯕꯦꯟꯅ ꯆꯥꯕꯅ ꯃꯑꯣꯡ ꯑꯃ, ꯑꯩꯅ ꯆꯥꯖꯕꯅ ꯃꯑꯣꯡ ꯑꯃ꯫ ꯑꯩꯗꯤ ꯑꯌꯥꯝꯕ ꯃꯇꯝꯗ ꯊꯨꯝ ꯃꯣꯔꯣꯛ ꯁꯨꯃꯥꯏꯅ ꯅꯈꯥꯏꯔꯒ ꯃꯣꯔꯣꯛ ꯍꯥꯞꯄꯒ ꯆꯥꯕꯁꯤꯅ ꯍꯥꯎꯋꯦꯕ꯫ ꯍꯜꯂꯣ, ꯅꯨꯡꯁꯤꯔꯕ ꯃꯔꯨꯞ ꯂꯣꯏꯁꯤꯡ, ꯃꯌꯥꯝꯁꯨ ꯅꯨꯡꯉꯥꯏ ꯌꯥꯏꯐꯅ ꯂꯩꯔꯝꯒꯅꯤꯅ ꯈꯜꯂꯦ꯫ ꯑꯗꯣ ꯑꯩꯅ ꯉꯁꯤ ꯑꯃꯨꯛ ꯊꯣꯛꯆꯔꯛꯏꯁꯦ ꯑꯇꯩꯒꯤ ꯅꯠꯇꯦ, ꯉꯍꯥꯟꯁꯦ ꯑꯩꯒꯤ ꯃꯤꯡ ꯍꯥꯏꯕ ꯀꯥꯎꯖꯍꯧꯔꯦ꯫ ꯑꯩꯒꯤ ꯃꯤꯡ ꯁꯒꯣꯜꯁꯦꯝ ꯁꯪꯒꯤꯇꯥ ꯀꯧꯋꯦ, ꯕ꯭ꯔꯤꯟꯗꯥ ꯍꯥꯏꯔꯒꯁꯨ ꯈꯪꯅꯩ꯫ ꯑꯗꯨꯒ ꯑꯃꯅ ꯁꯨꯃꯥꯏꯅ ꯍꯥꯏꯔꯛꯑꯦ, "ꯏꯆꯦ, ꯃꯨꯛꯕꯥꯡ ꯇꯧꯕꯤꯔꯛꯑꯣ" ꯍꯥꯏ꯫ ꯃꯨꯛꯕꯥꯡ ꯇꯧꯕꯁꯦ ꯑꯩꯅ ꯆꯥꯕꯗꯣꯀꯣ ꯅꯣꯏ ꯀꯅꯥꯝ ꯆꯥꯅꯤꯡꯉꯣꯏ ꯍꯥꯏꯕ ꯑꯩꯅ ꯌꯦꯡꯕꯗ꯫ ꯑꯗꯨꯅ ꯑꯩꯅ ꯆꯥꯕ ꯌꯦꯡꯉꯒ, ꯑꯗꯨꯅꯅꯦ ꯑꯩꯅ ꯃꯨꯛꯕꯥꯡ ꯇꯧꯔꯛꯇ꯭ꯔꯤꯁꯦ꯫ ꯑꯗꯨꯒ ꯑꯩꯈꯣꯏ ꯃꯅꯤꯄꯨꯔꯒꯤ ꯆꯦꯅꯦꯜꯗ ꯑꯩꯈꯣꯏ ꯃꯨꯛꯕꯥꯡ ꯇꯧꯕ ꯍꯩꯕ ꯃꯌꯥꯝ ꯂꯩ ꯍꯥꯏꯕ꯫ ꯆꯥꯕ ꯂꯣꯏꯔꯒ ꯑꯩꯈꯣꯏꯒꯤ ꯃꯣꯏꯅ ꯆꯥꯕ ꯄꯣꯠꯇꯣ ꯑꯗꯨꯏꯗꯣ ꯊꯣꯡꯉꯒ ꯆꯥꯅꯤꯡꯍꯟꯕ ꯉꯝꯕ ꯑꯗꯨꯒꯤ ꯒꯨꯟꯗꯣ ꯑꯩꯉꯣꯟꯗ ꯌꯥꯎꯗꯦ ꯍꯥꯏꯕ꯫ ꯑꯗꯣ ꯑꯩꯁꯦ ꯆꯥꯛꯇꯤ ꯌꯥꯝ ꯆꯥꯕ ꯃꯤꯅꯦꯕꯀꯣ꯫ ꯆꯥꯛ ꯌꯥꯝ ꯆꯥꯕ, ꯆꯥꯛꯀꯤ ꯃꯤ ꯍꯥꯏꯕꯗꯣ, ꯆꯥꯛꯃꯤ ꯍꯥꯏꯕꯗꯨꯅꯦꯕꯀꯣ꯫ ꯑꯗꯨ ꯑꯣꯏꯇꯥꯔꯁꯨ ꯀꯩꯅꯣꯅꯦ, ꯆꯥꯛꯁꯦ ꯑꯍꯨꯝ ꯃꯔꯤ ꯊꯣꯛꯅ ꯆꯥꯕꯗꯣ, ꯑꯗꯨ ꯈꯔ ꯈꯔ ꯌꯥꯝ ꯄꯨꯟꯁꯤꯜꯂꯒꯗꯤ ꯌꯥꯝ ꯌꯥꯝꯕ, ꯑꯗꯨꯒ ꯀꯩꯅꯣ, ꯀꯌꯥꯝ ꯆꯥꯔꯤꯅꯣꯗꯤ ꯈꯪꯗꯦꯀꯣ꯫ ꯌꯥꯝꯅꯗꯤ ꯑꯗꯨꯝ ꯆꯥꯏꯌꯦꯕꯀꯣ꯫ ꯑꯗꯨꯕꯨ ꯁꯨꯃꯥꯏꯅ ꯃꯊꯦꯜ ꯂꯨꯀꯣꯏꯒ ꯊꯝꯃꯒ ꯑꯩꯈꯣꯏꯒꯤ ꯐꯖꯅ ꯃꯨꯛꯕꯥꯡ ꯇꯧꯗꯣꯏꯅꯦꯅ ꯇꯧꯔꯒ ꯆꯥꯕꯗꯣ, ꯑꯗꯨꯏꯗꯣ ꯑꯗꯨ ꯉꯝꯃꯣꯏ ꯍꯥꯏꯇꯥꯔꯦꯀꯣ ꯑꯩꯉꯣꯟꯗ꯫ ꯑꯗꯒꯤ ꯑꯩꯈꯣꯏ ꯏꯃꯨꯡꯒꯤ ꯂꯣꯏꯅꯃꯛꯅꯦ ꯑꯗꯨꯝ ꯆꯥꯕꯁꯦ ꯑꯩꯈꯣꯏ ꯌꯥꯝꯅ ꯐꯣꯔꯃꯦꯂꯤꯇꯤꯁ ꯑꯣꯏꯅ ꯆꯥꯗꯦ, ꯌꯥꯝ ꯐꯣꯔꯃꯦꯜ ꯑꯣꯏꯅ ꯆꯥꯕ ꯂꯩꯗꯥꯏꯅꯦꯀꯣ, ꯏꯟꯁꯥꯡꯒ ꯃꯊꯦꯜ ꯃꯊꯦꯜ ꯁꯨꯃꯥꯏꯅ ꯁꯟꯗꯣꯛꯑꯒ ꯆꯥꯕꯗꯣ ꯑꯗꯨ ꯆꯥꯗꯦ ꯍꯥꯏꯕ꯫ ꯑꯗꯨꯝ ꯄꯨꯈꯝ ꯑꯃꯗ ꯑꯗꯨꯝ ꯆꯥꯛꯁꯨ ꯍꯥꯞꯆꯅꯤ, ꯏꯟꯁꯥꯡꯁꯨ ꯍꯥꯞꯆꯅꯤ, ꯑꯗꯒꯤ ꯆꯝꯐꯨꯠꯁꯨ ꯍꯥꯞꯆꯅꯤ, ꯃꯣꯔꯣꯛ ꯃꯦꯠꯄꯁꯨ ꯍꯥꯞꯆꯅꯤ, ꯀꯥꯡꯍꯧꯁꯨ ꯍꯥꯞꯆꯅꯤ, ꯇꯧꯔꯒ ꯑꯗꯨꯝ ꯆꯥꯕ ꯃꯤꯗꯨꯅꯤ꯫ ꯑꯗꯨꯝ ꯆꯦꯟꯖꯥ ꯆꯥꯕ ꯍꯥꯏꯇꯥꯔꯦꯀꯣ, ꯆꯦꯟꯖꯥ ꯆꯥꯔꯒ ꯍꯤꯡꯕ ꯃꯤꯁꯤꯡꯅꯤ ꯑꯗꯨꯗꯨꯅꯅꯤ꯫ ꯑꯗꯣ ꯁꯤꯜꯂꯦ ꯌꯥꯝꯅ ꯉꯁꯤꯗꯤ꯫ ꯊꯨꯝꯃꯝꯗꯔꯦ꯫ ꯑꯗꯨꯏꯁꯨ ꯑꯗꯨ ꯍꯥꯎꯗꯤ ꯍꯥꯎꯋꯦ ꯑꯗꯨꯝ꯫ ꯀꯩꯅꯣꯗ, ꯑꯩ ꯍꯩ ꯈꯔ ꯆꯥꯒꯟꯕ ꯃꯤꯅꯦꯕꯀꯣ꯫ ꯁꯤꯟꯗꯤ ꯌꯥꯝ ꯁꯤꯜꯂꯦ, ꯑꯗꯨ ꯑꯣꯏꯇꯥꯔꯁꯨ ꯍꯥꯎꯋꯦꯕ꯫ ꯑꯗꯣ ꯉꯁꯤ ꯑꯩꯅ ꯅꯨꯡꯗꯥꯡꯒꯤ ꯊꯣꯡꯕ ꯊꯥꯛꯄ ꯑꯃ ꯑꯃꯁꯨ ꯑꯗꯨꯝ ꯎꯠꯆꯔꯛꯀꯦ꯫ ꯑꯩ ꯁꯤ ꯂꯣꯏꯔꯒ ꯊꯣꯡꯕ ꯊꯥꯛꯄ ꯑꯩꯗꯤ ꯑꯗꯨꯝ ꯎꯠꯂꯛꯀꯦ, ꯑꯗꯨꯝ ꯏꯇꯠ ꯇꯠꯇꯅ꯫ ꯀꯩꯅꯣꯗ, ꯑꯩꯗꯤ ꯊꯣꯡꯕ ꯊꯥꯛꯄ ꯌꯥꯝ ꯄꯥꯝꯖꯕ ꯃꯤꯅꯤ꯫ ꯑꯗꯨꯒ ꯑꯃꯁꯨ ꯁꯨꯃꯥꯏꯅ ꯍꯥꯏꯖꯅꯤꯡꯉꯦ, ꯑꯩꯒꯤꯀꯣ, ꯁꯤꯒꯤ Blue Bell Garden and Lifeꯁꯦ, ꯁꯤ ꯅꯠꯇꯕ ꯑꯩꯒꯤ ꯑꯇꯣꯞꯄ ꯆꯦꯅꯦꯜ ꯑꯃ ꯂꯩ, ꯑꯗꯨꯒꯤ ꯕ꯭ꯂꯨ ꯕꯦꯜ ꯔꯦꯁꯤꯄꯤꯁ ꯀꯧꯏꯀꯣ꯫ ꯀꯅꯥꯒꯨꯝꯕꯅ ꯔꯦꯁꯤꯄꯤꯁ ꯗꯤꯇꯦꯜ ꯑꯣꯏꯅ ꯈꯪꯅꯤꯡꯕ ꯂꯩꯇꯥꯔꯗꯤ ꯑꯗꯨꯒꯤ ꯆꯦꯅꯦꯜꯗꯨꯗ ꯆꯪꯉꯒ ꯑꯗꯨꯝ ꯌꯦꯡꯕꯤꯌꯣ꯫ ꯑꯗꯒꯤ ꯑꯩꯒꯤ ꯐꯦꯁꯕꯨꯛ ꯄꯦꯖ ꯑꯃꯁꯨ ꯂꯩ, ꯌꯨꯇꯨꯕ, ꯀꯩꯅꯣꯒꯤ, ꯏꯟꯁꯇꯥꯒ꯭ꯔꯥꯝꯒꯤꯁꯨ ꯂꯩ꯫ ꯑꯗꯣ ꯀꯅꯥꯒꯨꯝꯕꯅ ꯔꯤꯜ ꯌꯦꯡꯅꯤꯡꯕ, ꯐꯣꯇꯣꯁ ꯌꯦꯡꯅꯤꯡꯕ, ꯀꯣꯏꯁꯟ ꯍꯪꯅꯤꯡꯕ, ꯑꯗꯨꯁꯨ ꯑꯗꯨꯝ ꯑꯩꯒꯤ ꯐꯦꯁꯕꯨꯛꯇ ꯍꯪꯉꯛꯄꯁꯨ ꯌꯥꯏ꯫ ꯅꯠꯇ꯭ꯔꯒꯅ ꯑꯩꯒꯤ ꯑꯇꯣꯞꯄ ꯀꯩꯅꯣꯗꯨꯗꯁꯨ, ꯆꯦꯅꯦꯜꯗꯨꯗ ꯔꯦꯁꯤꯄꯤꯒꯤ ꯃꯔꯝꯗ ꯑꯃ ꯑꯃ ꯅꯩꯅꯅꯤꯡꯕ, ꯍꯪꯅꯤꯡꯕ ꯂꯩꯇꯥꯔꯒꯗꯤ ꯑꯩꯒꯤ ꯌꯨꯇꯨꯕ ꯆꯦꯅꯦꯜꯗꯣ ꯌꯦꯡꯕꯤꯌꯣ꯫ ꯑꯗꯨꯗꯨꯒ ꯑꯗꯨꯝ ꯍꯪꯕꯤꯔꯛꯑꯣ, ꯑꯗꯨꯝ ꯀꯔꯤꯝ ꯀꯥꯏꯗꯦ꯫ ꯑꯗꯒꯤ ꯏꯟꯁꯇꯥꯒ꯭ꯔꯥꯝꯁꯨ ꯂꯩ, ꯑꯗꯨꯁꯨ ꯕ꯭ꯂꯨ ꯕꯦꯜ ꯔꯦꯁꯤꯄꯤꯁ ꯀꯧꯋꯦ꯫ ꯑꯗꯣ ꯃꯌꯥꯝ ꯑꯗꯨꯝ ꯌꯦꯡꯕꯤꯌꯣ ꯑꯗꯨꯝ꯫ ꯑꯗꯣ ꯃꯌꯥꯝ ꯅꯨꯡꯉꯥꯏ ꯅꯨꯡꯉꯥꯏꯇꯦ ꯍꯥꯏꯕꯤꯌꯣ, ꯀꯩꯝꯇ ꯀꯥꯏꯗꯦ꯫ ꯑꯗꯨꯅꯤ ꯉꯁꯤꯒꯤ꯫ ꯑꯗꯣ ꯑꯩ ꯍꯧꯖꯤꯛ ꯑꯇꯣꯞꯄ ꯀꯩꯀꯩ ꯇꯧꯒꯗꯕ ꯑꯃꯨꯛ ꯌꯦꯡꯉꯁꯤꯀꯣ꯫ ꯑꯗꯣ ꯑꯩꯁꯦ ꯍꯧꯖꯤꯛ ꯍꯪꯒꯥꯝ ꯈꯔ ꯐꯨꯠꯂꯦꯕꯀꯣ꯫ ꯍꯪꯒꯥꯝꯁꯦ, ꯍꯪꯒꯥꯝ ꯆꯝꯐꯨꯠꯅꯦ ꯑꯩ ꯈ꯭ꯋꯥꯏ ꯄꯥꯝꯖꯕ ꯆꯝꯐꯨꯠ, ꯍꯪꯒꯥꯝ ꯆꯝꯐꯨꯠ꯫ ꯍꯪꯒꯥꯝ ꯑꯩꯈꯣꯏꯒꯤ ꯄꯦꯔꯦ ꯃꯇꯣꯟ ꯈꯔ ꯑꯣꯏꯔꯞ ꯇꯧꯕꯗꯣ, ꯊꯣꯠ ꯊꯣꯠ ꯂꯥꯎꯕꯗꯣ, ꯑꯗꯨꯒꯤ ꯆꯝꯐꯨꯠꯅꯦ ꯁꯤꯁꯦ꯫ ꯑꯗꯨꯗꯒꯤ ꯁꯣꯝ ꯅꯥꯀꯟꯗ ꯑꯃꯨꯛ ꯑꯩꯁꯦ ꯑꯣꯅꯤꯌꯟ ꯑꯆꯧꯕ ꯑꯃ, ꯁꯤ ꯕ꯭ꯔꯥꯎꯟ ꯑꯣꯅꯤꯌꯟ ꯍꯥꯏꯔ ꯈꯪꯅꯩꯀꯣ ꯁ꯭ꯋꯥꯏꯗꯗꯤ꯫ ꯑꯗꯣ ꯑꯣꯅꯤꯌꯟ ꯑꯆꯧꯕ ꯑꯃ ꯁꯤꯁꯦ ꯆꯣꯞ ꯇꯧꯔꯅꯤ, ꯕ꯭ꯂꯦꯟ ꯇꯧꯔꯅꯤ꯫ ꯑꯗꯣ ꯔꯐꯂꯤ ꯕ꯭ꯂꯦꯟ ꯇꯧꯗꯣꯏꯅꯦ꯫ ꯑꯗꯣ ꯒ꯭ꯔꯥꯏꯟ ꯇꯧꯗꯣꯏ ꯅꯠꯇꯦꯀꯣ, ꯁꯤꯁꯦ ꯆꯣꯞꯄꯔꯅꯤ, ꯆꯣꯞ ꯇꯧꯅꯕꯅꯦ, ꯒ꯭ꯔꯥꯏꯟꯗꯔ ꯅꯠꯇꯦ꯫ ꯑꯗꯣ ꯀꯥꯕꯛ ꯀꯥꯕꯛ ꯆꯣꯞ ꯇꯧꯔꯅꯤ꯫ ꯌꯥꯝ ꯀꯨꯞꯅ ꯆꯣꯞ ꯇꯧꯗꯣꯏ ꯅꯠꯇꯦꯀꯣ, ꯈꯔ ꯑꯗꯨꯝ ꯈꯔ ꯈꯔ ꯃꯄꯨꯝ ꯈꯤꯇꯪ ꯒ꯭ꯔꯦꯟ ꯈꯔ ꯃꯄꯨꯝ ꯃꯄꯨꯝ ꯀꯩꯅꯣ ꯈꯔ ꯈꯔ ꯂꯩꯕꯗꯣ, ꯑꯗꯨꯋꯥꯏꯃꯨꯛ ꯑꯗꯨꯃꯥꯏꯅ ꯇꯧꯔꯒ ꯆꯣꯞ ꯇꯧꯔꯅꯤ꯫ ꯑꯗꯣ ꯁꯤꯒꯤ ꯑꯩꯒꯤ ꯀꯥꯁꯃꯤꯔꯤ ꯀꯤꯗꯅꯤ ꯕꯤꯟꯁꯁꯦ, ꯈꯔ ꯑꯄꯤꯛꯄ ꯀꯥꯁꯃꯤꯔꯤ ꯀꯤꯗꯅꯤ ꯕꯤꯟꯁꯇꯨꯅꯦ, 1.5 ꯀꯞꯁ ꯉꯔꯥꯡ ꯅꯨꯡꯗꯥꯡ ꯑꯩꯅ ꯏꯁꯤꯡꯗ ꯇꯤꯡꯉꯒ ꯊꯅꯝꯕꯅꯦ꯫ ꯑꯗꯣ ꯁꯤꯒꯤꯁꯦ ꯍꯥꯎꯕꯅꯦ, ꯁꯤꯒꯤ ꯃꯆꯥꯁꯦ, ꯃꯆꯥ ꯀꯩꯅꯣꯁꯦ, ꯔꯥꯖꯃꯥ ꯃꯆꯥꯁꯦ ꯍꯥꯎꯕꯅꯦꯕ꯫ ꯑꯗꯣ ꯏꯁꯤꯡ ꯈꯔ ꯍꯩꯔꯒ ꯇꯤꯡꯁꯤꯜꯂ ꯊꯅꯝꯃꯦ꯫ ꯅꯣꯡꯉꯥꯜꯂꯒ ꯁꯤꯁꯦ ꯁꯥꯏꯖ ꯌꯦꯡꯉꯣ, ꯀꯩꯅꯣ, ꯗꯕꯜ ꯗꯕꯜ ꯑꯣꯏꯔ ꯂꯩꯔꯝꯃꯦ, ꯑꯗꯨ ꯆꯥꯎꯔ ꯂꯩꯔꯝꯃꯦꯕ꯫ ꯑꯗꯒꯤ ꯑꯆꯥꯊꯥꯎ ꯈꯔ ꯁꯥꯍꯜꯂꯦ꯫ ꯑꯆꯥꯊꯥꯎꯁꯦ ꯑꯩꯒꯤꯁꯦ 4 ꯇꯦꯕꯜ ꯁ꯭ꯄꯨꯟꯁꯀꯨꯝꯕ ꯑꯣꯏꯔꯝꯗꯧ ꯃꯥꯜꯂꯦ꯫ ꯑꯗꯨ ꯁꯨꯃꯥꯏꯅ ꯃꯩꯈꯨ ꯋꯥꯡꯋꯥꯡ ꯀꯥꯔꯛꯄ ꯃꯇꯝꯁꯤꯗ ꯃꯩꯗꯣ ꯂꯩꯊꯕꯤꯔꯅꯤ꯫ ꯃꯩꯁꯦ ꯂꯩꯊꯕꯤꯔꯒ ꯇꯦꯖꯄꯇꯥ ꯑꯅꯤ ꯍꯥꯞꯄꯤꯔꯦ, ꯖꯤꯔꯥ ꯈꯔ ꯍꯥꯞꯄꯤꯔꯦ꯫ ꯑꯗꯒꯤ ꯑꯩꯅ ꯍꯧꯖꯤꯛ ꯆꯣꯞ ꯇꯧꯈꯤꯕ, ꯔꯐꯂꯤ ꯕ꯭ꯂꯦꯟ ꯇꯧꯈꯤꯕ ꯀꯩꯅꯣꯗꯣ, ꯑꯆꯧꯕ ꯑꯣꯅꯤꯌꯟꯗꯣ, ꯑꯗꯨꯏꯗꯣ ꯍꯥꯞꯆꯤꯟꯕꯤꯔꯅꯤ꯫ ꯑꯗꯨꯒ ꯑꯣꯠꯈꯥꯏꯔꯒ ꯃꯤꯅꯤꯠ 10ꯃꯨꯛ ꯃꯤꯗꯤꯌꯝ ꯐ꯭ꯂꯦꯝꯗ ꯐꯖꯅ ꯉꯧꯁꯤ꯫ ꯑꯗꯨꯒ ꯉꯧꯔꯒ ꯑꯩꯁꯦ ꯉꯁꯤꯁꯦ ꯖꯤꯟꯖꯔ ꯒꯥꯔꯂꯤꯛꯁꯦ ꯑꯩꯁꯦ ꯄꯦꯁ ꯑꯣꯏꯅ ꯍꯥꯞꯄꯦ, 1.5 ꯇꯦꯕꯜ ꯁ꯭ꯄꯨꯟꯁꯅꯦ꯫ ꯑꯗꯣ ꯐ꯭ꯔꯦꯁ ꯂꯩꯔꯒꯗꯤ ꯐ꯭ꯔꯦꯁ ꯑꯗꯨꯝ ꯍꯥꯞꯄꯤꯌꯣ꯫ ꯑꯗꯣ ꯑꯩꯁꯦ ꯐ꯭ꯔꯦꯁ ꯁꯨꯃꯥꯏꯅ ꯊꯣꯡꯕꯁꯤꯗꯤ ꯁꯨꯝ ꯑꯗꯨꯝ ꯄꯦꯁ ꯍꯥꯞꯄꯁꯨ ꯀꯩꯝ ꯀꯥꯏꯗꯦꯀꯣ꯫ ꯑꯗꯣ ꯁꯥ ꯉꯥ ꯊꯣꯡꯕꯗ ꯈꯔ ꯑꯩꯗꯤ ꯐ꯭ꯔꯦꯁ ꯍꯥꯞꯀꯜꯂꯦ, ꯑꯗꯨꯒ ꯁꯤꯒꯨꯝꯕꯗꯗꯤ ꯑꯗꯨꯝ ꯄꯦꯁ ꯑꯗꯨꯝ ꯍꯥꯞꯄꯦ꯫ ꯑꯗꯒꯤ ꯔꯥꯖꯃꯥ ꯑꯇꯤꯡꯕꯗꯣ ꯍꯥꯞꯄꯤꯔꯦ, ꯑꯗꯨꯒ half teaspoons crush black pepper ꯍꯥꯞꯄꯦ, ꯑꯗꯒꯤ 1 ꯇꯤꯁ꯭ꯄꯨꯟ ꯇꯔꯃꯔꯤꯛ ꯍꯥꯞꯄꯦ, ꯑꯗꯒꯤ 1 ꯇꯤꯁ꯭ꯄꯨꯟ ꯒ꯭ꯔꯥꯎꯟ ꯔꯦꯗ ꯆꯤꯂꯤ ꯍꯥꯞꯄꯦ꯫ ꯑꯩꯒꯤ ꯆꯤꯂꯤꯁꯦ ꯃꯣꯔꯣꯛ ꯈꯔ ꯁꯥꯕꯗꯨꯅꯦ꯫ ꯑꯗꯒꯤ 1.5 teaspoons of ground coriander ꯍꯥꯞꯄꯦ꯫ ꯑꯗꯒꯤ ꯁꯤꯁꯤꯅ ꯀꯩꯅꯣꯅꯦ, ꯔꯥꯖꯃꯥ ꯃꯁꯥꯂꯥꯗꯣ, ꯑꯗꯨ ꯆꯥꯃꯁ ꯃꯆꯥ ꯑꯃ ꯍꯥꯞꯄꯦ꯫ ꯑꯗꯒꯤ ꯁꯣꯜꯠ ꯏꯁꯥ ꯏꯁꯥꯒꯤ ꯆꯥꯡꯗ ꯀꯌꯥꯝ ꯌꯥꯝꯅ ꯆꯥꯒꯦ ꯍꯥꯏꯕꯗꯨꯒꯤ ꯃꯇꯨꯡ ꯏꯟꯅ ꯍꯥꯞꯄꯦ꯫ ꯑꯗꯒꯤ 1.5 teaspoons of tomato paste ꯍꯥꯞꯄꯦ꯫ ꯇꯣꯃꯦꯇꯣ ꯄꯦꯁ ꯅꯠꯇ꯭ꯔꯁꯨ ꯐ꯭ꯔꯦꯁ ꯇꯣꯃꯦꯇꯣꯗꯣ ꯍꯥꯞꯄ ꯌꯥꯏ, ꯑꯍꯥꯟꯕ ꯍꯧꯔꯛꯄꯗ ꯐꯖꯅ ꯑꯣꯠꯈꯥꯏꯔꯒ꯫ ꯑꯗꯒꯤ 5 ꯀꯞꯁ ꯋꯥꯇꯔ ꯍꯥꯞꯄꯦ꯫ ꯑꯩꯒꯤ ꯁꯤꯒꯤ ꯏꯁꯤꯡꯁꯦꯀꯣ, ꯍꯣꯔꯦꯟ ꯑꯗꯨꯝ ꯀꯥꯝꯕ ꯂꯣꯏꯔꯁꯨ ꯑꯗꯨꯝ ꯏꯁꯤꯡ ꯍꯥꯞꯇ꯭ꯔꯁꯨ ꯌꯥꯕꯒꯤ ꯃꯑꯣꯡꯗ ꯑꯗꯨꯝ ꯍꯥꯞꯄꯤꯅꯦꯕ꯫ ꯑꯗꯣ ꯍꯣꯔꯦꯟ ꯏꯁꯤꯡ ꯋꯥꯠꯂꯒꯗꯤ ꯏꯁꯤꯡ ꯈꯤꯇꯪ ꯑꯁꯥꯕ ꯈꯤꯇꯪ ꯍꯥꯞꯄꯁꯨ ꯌꯥꯏ ꯀꯣꯟꯅ꯫ ꯑꯗꯨꯒ 25 ꯃꯤꯅꯤꯠꯁ ꯃꯤꯗꯤꯌꯝ ꯐ꯭ꯂꯦꯝꯗ ꯑꯗꯨꯝ ꯊꯣꯡꯉꯦ꯫ ꯑꯗꯨꯒ ꯁꯣꯝ ꯅꯥꯀꯟꯗ ꯑꯃꯨꯛ ꯑꯩꯁꯦ ꯆꯤꯛꯀꯟ ꯊꯣꯡꯒꯦꯅ ꯇꯧꯏꯅꯤ꯫ ꯆꯤꯛꯀꯟ ꯊꯣꯡꯕꯒꯤ ꯑꯩꯁꯦ half cup mustard oil heat ꯇꯧꯔꯦ ꯃꯤꯗꯤꯌꯝ ꯐ꯭ꯂꯦꯝꯗ꯫ ꯑꯗꯨꯒ ꯁꯤꯗꯩꯗ ꯀ꯭ꯌꯨꯃꯤꯟ ꯈꯔ ꯍꯥꯞꯄꯦ, ꯖꯤꯔꯥ, ꯀꯩꯅꯣ, ꯐꯦꯅꯨꯒ꯭ꯔꯤꯛ ꯈꯔ ꯍꯥꯞꯄꯦ, ꯇꯦꯖꯄꯇꯥ ꯑꯃꯅꯤ ꯑꯃ ꯍꯥꯞꯄꯦꯀꯣ꯫ ꯑꯗꯨꯒ ꯀꯥꯕꯛ ꯀꯥꯕꯛ ꯉꯧꯔꯦ꯫ ꯑꯗꯨꯒ ꯑꯩꯁꯦ ꯑꯣꯅꯤꯌꯟꯁꯦ ꯂꯥꯔꯖ ꯑꯣꯅꯤꯌꯟꯅꯤ, ꯁ꯭ꯂꯥꯏꯁ ꯇꯧꯔꯦ, ꯁ꯭ꯂꯥꯏꯁ ꯇꯧꯔꯒ ꯍꯥꯞꯄꯦ꯫ ꯑꯗꯒꯤ ꯑꯩꯗꯤ ꯈꯔ ꯁ꯭ꯂꯥꯏꯁ ꯇꯧꯔꯒ ꯍꯥꯞꯄꯁꯤꯅ ꯍꯥꯎꯋꯦ꯫ ꯑꯗꯨ ꯆꯣꯞ ꯇꯧꯔꯒ ꯍꯥꯞꯄꯕꯨꯗꯤ ꯁꯨꯝꯕ ꯀꯔꯤꯒꯨꯝꯕ ꯀꯩꯒꯨꯝꯕꯁꯦ ꯁꯤꯅ ꯅꯨꯡꯉꯥꯏꯌꯦꯕ, ꯁꯨꯃꯥꯏꯅ ꯇꯧꯕꯁꯤꯅ ꯍꯦꯟꯅ꯫ ꯑꯗꯣ ꯑꯩꯈꯣꯏꯒꯤ ꯍꯣꯇꯦꯜꯗ ꯊꯣꯡꯕꯁꯨ ꯅꯠꯇꯦ, ꯑꯗꯒꯤ ꯔꯦꯁꯇꯨꯔꯦꯟꯗ ꯊꯣꯡꯕꯁꯨ ꯅꯠꯇꯦ꯫ ꯑꯗꯨꯗꯨꯅ ꯁꯤ ꯌꯨꯝꯗ ꯊꯣꯡꯕꯗꯤ ꯁꯨꯃꯥꯏꯅ ꯁ꯭ꯂꯥꯏꯁ ꯇꯧꯔꯒ ꯊꯣꯡꯕꯁꯤꯅ ꯍꯥꯎꯋꯦꯕꯀꯣ꯫ ꯑꯗꯒꯤ ꯀꯩꯅꯣ ꯇꯧꯔꯦ, ꯁꯣꯝꯗꯁꯨ ꯄ꯭ꯔꯦꯁꯔ ꯀꯨꯀꯔ ꯀꯥꯝꯈ꯭ꯔꯦ꯫ ꯑꯗꯒꯤ 1.5 inch ginger and 8 cloves of garlic ꯁꯨꯔꯒ ꯍꯥꯞꯄꯦ꯫ ꯑꯗꯨꯒ ꯐꯖꯅ ꯁꯤꯁꯤꯅ ꯀꯩꯅꯣꯁꯤ ꯑꯣꯅꯤꯌꯟ ꯀꯩ ꯑꯇꯩ ꯑꯇꯩꯗꯣ ꯑꯗꯨꯗꯨꯅ ꯈꯤꯇꯪ ꯁ꯭ꯂꯥꯏꯠꯂꯤ ꯕ꯭ꯔꯥꯎꯟ ꯑꯣꯏꯔꯛꯄꯗꯣ ꯑꯗꯨꯋꯥꯏꯐꯥꯎꯕ ꯊꯣꯡꯉꯅꯤ, ꯃꯤꯗꯤꯌꯝ ꯍꯤꯠꯇ ꯇꯨ ꯁꯤ ꯃꯇꯥꯡꯁꯤ ꯐꯥꯎꯕ꯫ ꯑꯗꯒꯤ ꯑꯩꯁꯦ 800 ꯒ꯭ꯔꯥꯝꯁ ꯆꯤꯛꯀꯟꯅꯦ, ꯆꯤꯛꯀꯟꯁꯦ ꯕꯣꯟ ꯏꯟꯅꯦ, ꯑꯗꯨꯒ ꯁ꯭ꯀꯤꯟ ꯑꯣꯟꯁꯨ ꯑꯣꯏꯀꯣ꯫ ꯑꯗꯒꯤ ꯑꯣꯠꯈꯥꯏꯔꯒ ꯃꯤꯅꯤꯠ 10ꯃꯨꯛ ꯐꯖꯅ ꯄꯤꯡꯁꯤꯗꯒꯤ ꯋꯥꯏꯠ ꯃꯆꯨ ꯑꯣꯏꯔꯛꯇ꯭ꯔꯤ ꯐꯥꯎꯕ ꯉꯧꯕꯤꯔꯅꯤ꯫ ꯃꯤꯅꯤꯠ 10ꯃꯨꯛ ꯆꯪꯕꯅꯦ ꯑꯗꯨꯝ ꯁꯤ ꯃꯇꯥꯡꯁꯤꯗ꯫ ꯑꯗꯨꯒ ꯁꯤ ꯍꯦꯛ ꯂꯣꯏꯕꯒ ꯑꯗꯨꯝ ꯃꯔꯨ ꯃꯔꯥꯡ ꯍꯥꯞꯀꯗꯕ, ꯑꯗꯨꯝ ꯑꯩꯈꯣꯏꯅ ꯍꯥꯞꯅꯤꯡꯕ ꯃꯔꯨ ꯃꯔꯥꯡ ꯑꯗꯨꯝ ꯍꯥꯞꯄ ꯍꯧꯕ ꯌꯥꯔꯦ꯫ ꯑꯩꯅ ꯍꯥꯞꯇꯣꯏꯁꯦ ꯀꯩ ꯀꯩꯅꯣꯗꯣ ꯎꯠꯆꯔꯛꯀꯦ꯫ ꯑꯗꯣ ꯁꯤꯗꯩꯗ ꯑꯩ ꯏꯁꯤꯡ ꯈꯤꯇꯪ ꯍꯥꯞꯄꯦ, ꯀꯩꯅꯣꯗ ꯃꯅꯤꯡꯗ ꯀꯥꯁꯜꯂꯛꯄꯒꯤ ꯆꯥꯟꯁ ꯂꯩꯌꯦꯕꯀꯣ꯫ ꯑꯗꯨꯅ half teaspoon crush black pepper ꯍꯥꯞꯄꯦ ꯁꯤꯗꯁꯨ, ꯑꯗꯒꯤ 1 ꯇꯤꯁꯄꯨꯟ ꯒ꯭ꯔꯥꯎꯟ ꯇꯔꯃꯔꯤꯛ ꯍꯥꯞꯄꯦ, ꯑꯗꯒꯤ 1 ꯇꯤꯁꯄꯨꯟ ꯒ꯭ꯔꯥꯎꯟ ꯀꯣꯔꯤꯌꯟꯗꯔ ꯍꯥꯞꯄꯦ꯫ ꯑꯗꯣ ꯀꯣꯔꯤꯌꯟꯗꯔꯁꯦ ꯑꯗꯨꯝ ꯁꯨꯒꯥꯏꯔꯒ ꯑꯗꯨꯝ ꯍꯥꯞꯄꯁꯨ ꯌꯥꯏꯀꯣ, ꯑꯗꯨꯝ ꯇꯛꯈꯥꯏꯔꯒ ꯑꯗꯨꯝ ꯁꯨꯃꯥꯏꯅ ꯒ꯭ꯔꯥꯎꯟ ꯂꯩꯇꯗꯤ꯫ ꯑꯗꯨꯒ 2 teaspoons of roasted cumin and coriander ꯍꯥꯞꯄꯦ, ꯉꯧꯊꯣꯛꯑꯒ ꯊꯝꯕꯁꯤꯡꯗꯣ ꯑꯩꯅ ꯑꯗꯨꯝ ꯇꯣꯏ ꯇꯣꯏ ꯁꯤꯖꯤꯟꯅꯕꯗꯨꯅꯦ꯫ ꯑꯗꯒꯤ 1 ꯇꯤꯁꯄꯨꯟ ꯒ꯭ꯔꯥꯎꯟ ꯔꯦꯗ ꯆꯤꯂꯤ ꯍꯥꯞꯄꯦ꯫ ꯑꯩ ꯁꯤꯒꯤ ꯆꯤꯂꯤꯁꯤꯁꯨ ꯈꯔ ꯁꯥꯕ ꯆꯤꯂꯤꯅꯦ꯫ ꯑꯩ ꯎ ꯃꯣꯔꯣꯛꯀ ꯀꯔꯤꯝ ꯍꯥꯞꯄꯔꯣꯏꯕ, ꯑꯗꯨꯗꯨꯅ ꯑꯩ ꯁꯤꯒꯤ ꯈꯔ ꯁꯥꯕꯁꯦ ꯑꯣꯏꯅ ꯍꯥꯞꯄꯤꯅꯦ꯫ ꯎ ꯃꯣꯔꯣꯛ ꯆꯥꯕꯗ ꯁꯤꯗꯣꯔꯦ꯫ ꯑꯗꯒꯤ 1.5 teaspoons of chilli flakes ꯍꯥꯞꯄꯦ꯫ ꯆꯤꯂꯤ ꯐ꯭ꯂꯦꯛꯁꯁꯤꯁꯨ ꯈꯔ ꯁꯥꯕ ꯆꯤꯂꯤ ꯐ꯭ꯂꯦꯛꯁꯅꯦ ꯑꯩꯒꯤꯁꯦ꯫ ꯑꯗꯒꯤ ꯏꯁꯥ ꯏꯁꯥꯒꯤ ꯆꯥꯡꯗ ꯊꯨꯝ ꯀꯌꯥꯝ ꯆꯥꯒꯦꯗꯨꯗꯤ ꯏꯃꯨꯡ ꯏꯃꯨꯡꯒꯤ ꯃꯇꯨꯡ ꯏꯜꯂꯦꯀꯣ, ꯑꯗꯨꯒꯤ ꯃꯇꯨꯡ ꯏꯟꯅ ꯍꯥꯞꯄꯤꯔꯣ꯫ ꯑꯗꯒꯤ ꯏꯁꯤꯡ ꯀꯌꯥꯝ ꯍꯥꯞꯅꯤ ꯍꯥꯏꯕꯗꯨꯒꯤꯁꯨ ꯃꯇꯨꯡ ꯏꯜꯂꯦ ꯊꯨꯝ ꯍꯥꯞꯄꯁꯦ꯫ ꯑꯗꯒꯤ ꯐꯖꯅ ꯑꯣꯠꯈꯥꯏꯕꯤꯔꯅꯤ꯫ ꯑꯗꯨꯒ ꯃꯩꯁꯦ ꯈꯔ ꯂꯩꯊꯕꯤꯌꯣ, ꯅꯠꯇ꯭ꯔꯗꯤ ꯃꯔꯨ ꯃꯔꯥꯡꯁꯦ ꯀꯥꯁꯜꯂꯛꯄꯅꯦ꯫ ꯑꯗꯒꯤ ꯃꯤꯅꯤꯠ 2ꯃꯨꯛ ꯐꯖꯅ ꯑꯣꯠꯇꯅ ꯑꯣꯠꯇꯅ ꯉꯧꯕꯤꯔꯅꯤ꯫ ꯑꯗꯨꯒ ꯁꯤ ꯍꯦꯛ ꯉꯧꯕ ꯂꯣꯏꯕꯒꯀꯣ, ꯃꯈꯨꯝ ꯈꯨꯝꯖꯤꯜꯂꯒ ꯑꯃꯨꯛ ꯃꯤꯅꯤꯠ 5ꯃꯨꯛ ꯑꯃꯨꯛ ꯊꯣꯡꯗꯣꯏꯅꯦꯕ꯫ ꯃꯤꯅꯤꯠ 5 ꯊꯣꯡꯉꯤꯉꯩ ꯃꯇꯝꯁꯦ ꯁꯤꯗꯩ, ꯁꯤꯒꯤ ꯃꯇꯝ ꯂꯣ ꯐ꯭ꯂꯦꯝꯗꯅꯤꯀꯣ ꯑꯩꯅ ꯊꯣꯡꯗꯣꯏꯁꯦ ꯃꯤꯅꯤꯠ 5ꯁꯦ꯫ ꯁꯤ ꯊꯣꯡꯉꯤꯉꯩꯁꯤꯗꯀꯣ ꯃꯔꯨ ꯃꯔꯥꯡ ꯑꯃ ꯑꯃ ꯃꯌꯥꯝꯗꯣ ꯆꯨꯞꯁꯜꯍꯧꯔꯗꯕꯅꯤ꯫ ꯏꯁꯤꯡ ꯍꯥꯞꯇ꯭ꯔꯤꯉꯩꯁꯤꯗ ꯌꯦꯟꯗꯨꯒꯤ ꯃꯅꯨꯡꯗ ꯆꯨꯞꯁꯟꯅꯕꯅꯦ ꯁꯤꯒꯤ ꯐꯖꯅ ꯉꯧꯍꯧꯔꯤꯁꯦ ꯃꯔꯨ ꯃꯔꯥꯡꯁꯤꯒ꯫ ꯑꯗꯨꯒ ꯑꯣꯠꯂꯣ, ꯐꯖꯅ ꯑꯣꯠꯄꯤꯌꯣ, ꯅꯠꯇ ꯇꯥꯔꯗꯤꯀꯣ ꯊꯨꯡꯉꯣꯏꯕ ꯀꯥꯆꯤꯟ ꯀꯣꯌꯥ꯫ ꯑꯗꯒꯤ 6 ꯂꯥꯔꯖ ꯕꯦꯕꯤ ꯄꯣꯇꯦꯇꯣꯁ ꯍꯥꯞꯄꯦ꯫ ꯕꯦꯕꯤ ꯄꯣꯇꯦꯇꯣꯁꯇ ꯈꯔ ꯆꯥꯎꯕꯗꯨꯅꯦꯕꯀꯣ, ꯑꯆꯧꯕꯗꯨꯅꯤ꯫ ꯁꯤꯗꯩꯗ ꯑꯩꯅ ꯍꯥꯟꯅꯁꯨ ꯍꯥꯏꯈꯤꯕꯗꯣ, ꯁꯤꯗ ꯕꯦꯕꯤ ꯄꯣꯇꯦꯇꯣꯁ ꯍꯥꯏꯔ ꯃꯀꯨꯞ ꯃꯀꯨꯞ ꯊꯣꯛꯇꯦꯅ, ꯁꯨꯃꯥꯏꯅ ꯈꯔ ꯈꯔ ꯆꯥꯎꯕꯁꯤꯡꯁꯦ ꯑꯗꯨꯃꯥꯏꯅ ꯊꯣꯛꯑꯦꯕ ꯁꯨꯃꯥꯏꯅ꯫ ꯑꯗꯒꯤ ꯐꯖꯅ ꯃꯤꯛꯁ ꯇꯧꯕꯤꯔꯅꯤ꯫ ꯇꯧꯔꯒ ꯏꯁꯥ ꯏꯁꯥꯒꯤ ꯆꯥꯡꯗ ꯃꯍꯤ ꯀꯌꯥꯝ ꯍꯥꯞꯅꯤꯡꯒꯦ ꯍꯥꯏꯕꯗꯨꯗꯤ ꯑꯗꯨꯝ ꯏꯁꯥ ꯏꯁꯥꯒꯤ ꯆꯥꯡꯗ ꯍꯥꯞꯄ ꯌꯥꯔꯦ꯫ ꯑꯗꯣ ꯑꯩꯒꯤꯁꯦ ꯃꯍꯤ ꯌꯥꯝ ꯂꯥꯡꯍꯜꯂꯣꯏꯕꯀꯣ ꯉꯁꯤꯁꯦ꯫ ꯑꯗꯨꯅ 1.5 ꯀꯞꯁ ꯍꯥꯞꯄꯦ ꯏꯁꯤꯡꯁꯦ꯫ ꯑꯗꯨ ꯍꯣꯔꯦꯟ ꯃꯨꯜꯂꯀꯥꯟꯗꯀꯣ ꯁꯤꯗꯩꯁꯦ ꯈꯤꯇꯪ ꯈꯛꯇꯅꯤ ꯂꯦꯝꯍꯧꯗꯣꯏꯁꯦ꯫ ꯑꯗꯒꯤ ꯃꯤꯅꯤꯠ 20ꯗꯒꯤ 25 ꯃꯤꯅꯤꯠꯁ ꯐꯥꯎꯕ ꯃꯤꯗꯤꯌꯝ ꯐ꯭ꯂꯦꯝꯗ ꯊꯣꯡꯉꯁꯤ꯫ ꯑꯗꯨꯒ ꯑꯗꯨꯝ ꯑꯃꯨꯛ ꯌꯦꯡꯍꯜꯂꯛꯀꯦ꯫ ꯑꯗꯨ ꯃꯔꯛꯇ ꯑꯃꯨꯛꯁꯨ ꯑꯣꯠꯇꯣꯏꯅꯦ꯫ ꯃꯔꯛꯇ ꯑꯣꯠꯇ ꯇꯥꯔꯗꯤꯀꯣ, ꯃꯔꯛ ꯃꯔꯛꯇ ꯍꯥꯡꯗꯣꯛ ꯍꯥꯡꯗꯣꯛꯇꯅ ꯑꯣꯠꯇ ꯇꯥꯔꯗꯤ ꯍꯣꯔꯦꯟ ꯃꯨꯟꯕꯒꯤ ꯆꯥꯡꯁꯨ ꯃꯥꯟꯅꯗꯕꯁꯨ ꯌꯥꯏꯑꯕ, ꯅꯠꯇ꯭ꯔꯥ? ꯑꯗꯒꯤ ꯑꯩ ꯁꯣꯝ ꯅꯥꯀꯟꯗ ꯁꯂꯥꯠ ꯈꯔꯁꯨ ꯁꯦꯝꯃꯦ꯫ ꯑꯩꯒꯤ ꯁꯂꯥꯠꯁꯦ ꯌꯥꯝ ꯀꯨꯞꯅ, ꯌꯥꯝ ꯐꯥꯏꯟ ꯑꯣꯏꯅꯒ ꯁꯣꯏꯔꯒ ꯁꯣꯏꯕ ꯁꯂꯥꯠꯇꯨ ꯅꯠꯇꯦ, ꯌꯥꯝ ꯊꯨꯕ, ꯑꯗꯨꯝ ꯆꯣꯞ ꯆꯣꯞ ꯑꯗꯨꯝ ꯁ꯭ꯂꯥꯏꯁ ꯇꯧꯔꯒ ꯑꯗꯨꯝ ꯊꯝꯕ ꯁꯂꯥꯠꯇꯨꯅꯦ꯫ ꯇꯣꯃꯦꯇꯣ ꯑꯃꯅꯦ, ꯑꯗꯒꯤ ꯀꯩꯅꯣꯁꯦ, ꯊꯕꯤ ꯑꯃꯅꯦ, ꯑꯗꯒꯤ ꯑꯣꯅꯤꯌꯟ ꯑꯃꯅꯦ, ꯑꯗꯨ ꯈꯛꯇꯅꯤ꯫ ꯑꯗꯒꯤ ꯌꯦꯡꯉꯨ, ꯍꯧꯖꯤꯛ ꯑꯩꯒꯤ ꯍꯧꯖꯤꯛ ꯀꯩꯅꯣꯁꯦ, ꯌꯦꯟꯁꯤꯁꯨ ꯑꯂꯨꯁꯤꯁꯨ ꯃꯨꯜꯂꯦ꯫ ꯑꯗꯨ ꯃꯇꯥꯡꯁꯤꯗ ꯐꯖꯅ ꯑꯣꯠꯈꯥꯏꯕꯤꯔꯅꯤ, ꯊꯨꯡꯅꯕ ꯅꯩ ꯅꯩꯗꯅ꯫ ꯌꯦꯡꯉꯨ, ꯏꯁꯤꯡꯁꯦ ꯈꯤꯇꯪ ꯈꯤꯇꯪ ꯉꯥꯏꯍꯧꯔꯦꯕꯀꯣ꯫ ꯑꯩ ꯉꯁꯤꯁꯦ ꯃꯍꯤ ꯌꯥꯝꯅ ꯂꯥꯡꯕ ꯑꯣꯏꯍꯜꯂꯔꯣꯏ, ꯀꯩꯅꯣꯗ, ꯀꯤꯗꯅꯤ ꯕꯤꯟꯁꯁꯨ ꯊꯣꯡꯕꯅꯤꯅꯀꯣ꯫ ꯁꯣ ꯑꯩꯈꯣꯏ ꯀꯩꯁꯨ ꯌꯥꯝꯅꯁꯨ ꯆꯥꯔꯣꯏ, ꯃꯍꯤ ꯃꯅꯥꯏ, ꯑꯗꯨꯗꯨꯅ ꯑꯩ ꯍꯥꯞꯇ꯭ꯔꯕꯅꯤ ꯌꯥꯝꯅ꯫ ꯑꯗꯨꯒ ꯃꯇꯥꯡꯁꯤꯗ ꯀꯥꯕꯛ ꯀꯥꯕꯛ ꯁꯣꯏꯔꯒ ꯊꯝꯕ ꯐꯗꯤꯒꯣꯝ ꯈꯔ ꯍꯥꯞꯄꯦ, ꯑꯗꯨꯒ ꯐꯖꯅ ꯑꯣꯠꯈꯥꯏꯕꯤꯔꯅꯤ꯫ ꯑꯗꯨꯒ ꯉꯥꯏꯍꯥꯛ ꯊꯣꯡꯉꯁꯨ ꯌꯥꯏ, ꯉꯥꯏꯍꯥꯛ ꯊꯣꯡꯗ꯭ꯔꯁꯨ ꯌꯥꯏ꯫ ꯐꯗꯤꯒꯣꯝ ꯍꯥꯞꯄ ꯃꯇꯨꯡꯗ ꯑꯗꯨꯝ ꯆꯥꯏꯁꯤꯜꯂꯒ ꯑꯗꯨꯝ ꯃꯊꯛꯇ ꯑꯗꯨꯝ ꯆꯥꯔꯁꯨ ꯌꯥꯔꯦ ꯃꯇꯥꯡꯁꯤꯗ ꯑꯗꯨꯝ꯫ ꯑꯗꯣ ꯁꯤꯒꯤꯁꯦ ꯕ꯭ꯔꯦꯗꯀ ꯆꯥꯔꯁꯨ ꯌꯥꯏ, ꯆꯥꯛꯀ ꯆꯥꯔꯁꯨ ꯌꯥꯏ, ꯆꯥꯅꯤꯡꯕ ꯑꯃꯒ ꯑꯗꯨꯝ ꯆꯥꯕ ꯌꯥꯔꯦ, ꯏꯁꯥ ꯏꯁꯥꯅ ꯄꯥꯝꯖꯕ ꯃꯑꯣꯡꯗ꯫ ꯑꯗꯨꯅꯤ ꯁꯤ ꯌꯦꯟ ꯊꯣꯡꯕꯁꯦ ꯉꯁꯤꯒꯤ ꯑꯩꯒꯤ ꯂꯣꯏꯔꯦ꯫ ꯑꯩꯗꯤ ꯌꯦꯟ ꯊꯣꯡꯕꯗ ꯑꯂꯨ ꯍꯥꯞꯄ ꯌꯥꯝ ꯄꯥꯝꯕ ꯃꯤꯅꯦꯀꯣ꯫ ꯑꯗꯨꯅꯅꯦ ꯑꯩꯅ ꯑꯂꯨ ꯌꯥꯝ ꯍꯥꯞꯀꯜꯂꯤꯁꯦ ꯌꯦꯟ ꯊꯣꯡꯕꯗ꯫ ꯑꯗꯨꯒ ꯍꯥꯞꯇꯅ ꯊꯣꯡꯕꯁꯨ ꯌꯥꯎꯋꯤ ꯑꯗꯨꯝ꯫ ꯃꯇꯝ ꯃꯇꯝꯒꯤ ꯃꯇꯨꯡ ꯏꯟꯅ ꯗꯤꯄꯦꯟ ꯑꯣꯏꯔꯦ ꯍꯥꯏꯕꯗꯨꯅꯤ, ꯆꯥꯔꯤꯕ ꯃꯤꯁꯤꯡꯒꯤ ꯃꯑꯣꯡꯒꯤ ꯃꯇꯨꯡ ꯏꯟꯅ꯫ ꯑꯗꯣ ꯍꯧꯖꯤꯛ ꯑꯃꯨꯛ ꯑꯩꯅ ꯉꯁꯥꯏ ꯔꯥꯖꯃꯥ ꯀꯥꯝꯈꯤꯕꯗꯣ ꯑꯗꯨꯗꯣ ꯏꯪꯊꯔꯦ꯫ ꯑꯗꯨꯒ ꯏꯪꯊꯔꯒ ꯍꯧꯖꯤꯛ ꯃꯈꯨꯝ ꯍꯥꯡꯗꯣꯛꯄꯤꯔꯅꯤ꯫ ꯌꯦꯡꯉꯨ ꯇꯣ, ꯃꯍꯤꯁꯦ ꯑꯗꯨꯝ ꯆꯞ ꯆꯥꯅ ꯑꯗꯨꯝ ꯂꯩꯇ꯭ꯔꯥ? ꯁꯤꯒꯤꯁꯦ ꯑꯗꯨꯝ ꯃꯍꯤ ꯑꯗꯨꯝ ꯑꯦꯛꯁꯇ꯭ꯔꯥ ꯍꯥꯞꯇ꯭ꯔꯁꯨ ꯌꯥꯔꯦ ꯍꯥꯏꯕ꯫ ꯑꯗꯣ ꯀꯩꯒꯨꯝꯕ ꯃꯍꯤ ꯈꯔ ꯀꯪꯕ ꯅꯠꯇ꯭ꯔꯒ ꯀꯩꯅꯣ ꯇꯧꯕ ꯑꯣꯏꯇꯥꯔꯗꯤ, ꯈꯔ ꯍꯥꯞꯄꯤꯌꯣ, ꯏꯁꯤꯡ ꯑꯁꯥꯕ ꯈꯔ꯫ ꯑꯗꯣ ꯁꯤꯁꯦ ꯕꯣꯔꯣꯡ ꯕꯣꯔꯣꯡ ꯑꯃꯨꯛꯇꯪ ꯁꯧꯍꯜꯂꯅꯤ, ꯑꯗꯨꯒ ꯐꯗꯤꯒꯣꯝ ꯑꯁꯣꯏꯕ ꯈꯔ ꯍꯥꯞꯆꯤꯜꯂꯅꯤ, ꯑꯗꯨꯒ ꯑꯣꯠꯈꯥꯏꯔꯅꯤ ꯐꯖꯅ꯫ ꯑꯣꯠꯈꯥꯏꯔꯒ ꯂꯣꯏꯔꯦ꯫ ꯁꯤꯒꯤ ꯀꯤꯗꯅꯤ ꯕꯤꯟꯁꯦ, ꯁꯤꯁꯨ ꯑꯗꯨꯝ ꯕ꯭ꯔꯦꯗꯀ ꯆꯥꯔꯁꯨ ꯌꯥꯏ, ꯆꯥꯛꯀ ꯆꯥꯔꯁꯨ ꯌꯥꯏ꯫ ꯑꯗꯣ ꯁꯤꯒꯤ ꯀꯤꯗꯅꯤ ꯕꯤꯟꯁ ꯊꯣꯡꯕꯁꯤꯗ ꯑꯩꯈꯣꯏꯒꯤ ꯀꯩꯅꯣ, ꯍꯣꯜ ꯁ꯭ꯄꯥꯏꯁ, ꯀꯩꯀꯩ, ꯀꯥꯔꯗꯥꯃꯣꯝ, ꯑꯗꯒꯤ ꯏꯂꯥꯏꯆꯤ, ꯀꯩꯅꯣꯗꯣ, ꯀꯔꯤ, ꯁꯤꯅꯥꯃꯟ ꯁ꯭ꯇꯤꯛ, ꯑꯗꯒꯤ ꯑꯇꯩ ꯑꯇꯩ ꯃꯌꯥꯝ, ꯍꯣꯜ ꯁ꯭ꯄꯥꯏꯁꯦꯁ, ꯂꯣꯡ, ꯀ꯭ꯂꯣꯚꯁ ꯀꯩꯀꯩ ꯂꯣꯏ ꯍꯥꯞꯄꯒ ꯂꯣꯏ ꯊꯣꯡꯕ ꯌꯥꯏ꯫ ꯑꯗꯨꯕꯨ ꯑꯩ ꯍꯣꯜ ꯁ꯭ꯄꯥꯏꯁꯦꯁ ꯍꯥꯞꯇ꯭ꯔꯦ, ꯀꯩꯅꯣꯗ ꯌꯥꯔꯛꯇ ꯌꯥꯝ ꯆꯪꯉꯦꯕ ꯃꯣꯏꯁꯤꯡꯗꯣ, ꯈꯟꯗꯣꯛꯄ ꯌꯥꯝ ꯋꯥꯏꯕ꯫ ꯑꯗ ꯂꯣꯏꯔꯦ ꯃꯇꯥꯡꯁꯤꯗ꯫ ꯑꯗꯨꯅꯦ ꯑꯩꯅꯁꯨ ꯍꯥꯏꯕꯗꯣ, ꯑꯩꯒꯤꯁꯤꯗꯤ ꯑꯗꯨꯝ ꯆꯥꯛꯁꯦ ꯄꯨꯈꯝ ꯑꯃꯗ ꯄꯨꯂꯞ ꯂꯣꯏꯅ ꯍꯥꯞꯆꯤꯟꯕꯤ, ꯏꯟꯖꯥꯡꯁꯨ ꯍꯥꯞꯆꯟꯅꯤ, ꯑꯗꯒꯤ ꯀꯩꯀꯩ ꯑꯩꯅ ꯑꯊꯣꯡꯕꯈꯩ ꯂꯣꯏ ꯍꯥꯞꯆꯤꯜꯂꯒ ꯑꯗꯨꯝ ꯆꯥꯕ ꯃꯤꯁꯤꯡꯅꯦꯕ ꯑꯩꯈꯣꯏꯁꯦ꯫ ꯇꯣꯉꯥꯟ ꯇꯣꯉꯥꯟꯅ ꯇꯦꯡꯀꯣꯠꯇꯒ ꯍꯥꯞꯄꯒ ꯐꯖꯅ ꯆꯥꯕ ꯅꯠꯇꯦ꯫ ꯑꯗꯨꯒꯤ ꯂꯛꯖꯔꯤꯗꯣ ꯑꯩ ꯂꯩꯇꯦ ꯍꯥꯏꯇꯥꯔꯦ, ꯑꯩꯉꯣꯟꯗ ꯄꯥꯛꯅ ꯌꯥꯝ ꯇꯣꯏꯅ ꯊꯣꯛꯇꯦ ꯍꯥꯏꯕ꯫ ꯑꯗꯣ ꯑꯣꯀꯦꯖꯅꯦꯜꯂꯤ ꯀꯩꯀꯩ ꯑꯩ ꯏꯃꯣꯏꯅꯨꯒꯨꯝꯕ ꯀꯩꯒꯨꯝꯕ ꯂꯥꯛꯄꯗꯗꯤ ꯑꯩ ꯇꯧꯏꯀꯣ, ꯇꯦꯡꯀꯣꯠ ꯇꯦꯡꯀꯣꯠꯇ ꯍꯥꯞꯇꯅ꯫ ꯑꯗꯨꯕꯨ ꯁꯤꯒꯨꯝꯕꯗꯗꯤ ꯑꯩꯈꯣꯏ ꯅꯨꯡꯇꯤꯒꯤ ꯆꯥꯕꯁꯤꯗꯗꯤ ꯁꯨꯃꯥꯏꯅ ꯑꯗꯨꯝ ꯆꯥꯏ꯫ ꯑꯩꯅ ꯉꯁꯥꯏ ꯐꯨꯠꯈꯤꯕ ꯍꯪꯒꯥꯝꯗꯨꯁꯨ ꯈꯔ ꯍꯥꯞꯄꯦ, ꯑꯗꯒꯤ ꯔꯥꯖꯃꯥ ꯊꯣꯡꯕꯗꯨꯁꯨ ꯍꯥꯞꯄꯦ, ꯑꯗꯒꯤ ꯃꯣꯔꯣꯛ ꯃꯦꯠꯄꯁꯦ ꯑꯩ ꯉꯔꯥꯡꯒꯤ ꯃꯣꯔꯣꯛ ꯃꯦꯠꯄꯅꯤ꯫ ꯑꯗꯨꯅꯤ, ꯁꯤꯁꯤꯅꯤ ꯑꯩ ꯉꯁꯤꯒꯤ ꯗꯤꯟꯅꯔ ꯂꯣꯏꯔꯦ꯫ ꯑꯗꯨ ꯃꯇꯥꯡꯁꯤꯗ ꯃꯌꯥꯝꯗꯒꯤ ꯀꯥꯏꯅꯅꯕ ꯌꯥꯊꯪ ꯅꯤꯖꯔꯤ꯫ ꯃꯌꯥꯝꯁꯨ ꯇꯦꯛꯇ ꯀꯥꯏꯗꯅ ꯅꯨꯡꯉꯥꯏ ꯌꯥꯏꯐꯅ ꯂꯩꯕ ꯅꯨꯃꯤꯠ ꯑꯣꯏꯕꯤꯌꯨ ꯍꯥꯏꯅ ꯍꯥꯏꯖꯔꯤ꯫